ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯗ ꯊꯥꯍꯟꯖꯈꯤꯕ ꯃꯅꯤꯄꯨꯔꯤ ꯍꯔꯔ ꯁ꯭ꯇꯣꯔꯤ ꯑꯃꯥꯏꯕ ꯇꯣꯂꯦꯟ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯇꯣꯂꯦꯟꯅ ꯌꯩꯊꯥꯈꯣꯜ ꯈꯨꯟꯗ ꯆꯠꯈꯤꯕ ꯑꯃꯗꯤ ꯇꯣꯂꯦꯟꯒꯤ ꯃꯃꯥ ꯂꯩꯃꯕꯨꯅ ꯑꯃꯥꯏꯕ ꯃꯕꯨꯛ ꯐꯠꯇꯕ ꯁꯨꯅꯤꯜꯅ ꯊꯥꯖꯤꯜꯂꯛꯄ ꯂꯥꯏ ꯑꯃꯅ ꯁꯥꯗꯣꯡꯕꯗꯒꯤ ꯉꯥꯎꯅ ꯐꯩꯅ ꯅꯥꯕ ꯍꯧꯔꯛꯈꯤꯕ ꯑꯃꯗꯤ ꯇꯣꯂꯦꯟꯁꯨ ꯑꯃꯥꯏꯕ ꯆꯥꯎꯔꯦꯜꯒꯤ ꯃꯅꯥꯛꯇ ꯃꯍꯩ ꯃꯁꯤꯡ ꯇꯝꯗꯨꯅ ꯂꯩꯈꯤꯕ ꯑꯃꯗꯤ ꯁꯨꯅꯤꯜꯅ ꯕꯨꯠ ꯊꯥꯖꯤꯟꯗꯨꯅ ꯉꯥꯎꯍꯜꯂꯕ ꯇꯣꯂꯦꯟꯒꯤ ꯃꯃꯥ ꯂꯩꯃꯕꯨ ꯂꯩꯀꯥꯏ ꯑꯗꯨꯒꯤ ꯑꯍꯜꯁꯤꯡꯅ ꯁꯨꯅꯤꯜꯕꯨ ꯀꯧꯗꯨꯅ ꯂꯥꯌꯦꯡꯍꯜꯂꯕ ꯃꯇꯨꯡꯗ ꯁꯨꯅꯤꯜꯅ ꯄꯥꯎ ꯀꯌꯥ ꯇꯝꯁꯤꯟꯕꯗꯒꯤ ꯂꯩꯀꯥꯏ ꯃꯌꯥꯝꯅ ꯇꯣꯂꯦꯟꯕꯨ ꯂꯥꯟꯅ ꯎꯈꯤꯕ ꯑꯃꯗꯤ ꯇꯣꯂꯦꯟꯒꯤ ꯃꯃꯥꯟꯅꯕ ꯇꯣꯝꯕꯗ ꯍꯪꯕꯗꯁꯨ ꯇꯣꯝꯕꯅ ꯇꯣꯂꯦꯟꯁꯤ ꯑꯃꯥꯏꯕ ꯑꯣꯏꯔꯝꯒꯅꯤ ꯍꯥꯏꯗꯨꯅ ꯍꯥꯏꯔꯛꯄꯗꯒꯤ ꯂꯩꯀꯥꯏ ꯃꯤꯌꯥꯝꯁꯤꯡ ꯑꯗꯨꯅ ꯇꯣꯂꯦꯟꯅꯅꯤ ꯈꯟꯗꯨꯅ ꯇꯧꯔꯛꯂꯤꯕ ꯈꯨꯗꯤꯡꯃꯛ ꯇꯣꯂꯦꯟꯗ ꯑꯣꯏꯅ ꯇꯥꯏꯅꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯀꯔꯤ ꯀꯝꯗꯧꯔꯛꯄꯅꯣ ꯍꯥꯏꯕꯗꯨ ꯉꯁꯤꯒꯤ ꯃꯔꯤꯁꯨꯕ ꯇꯥꯡꯀꯛ ꯑꯁꯤꯗ ꯃꯌꯥꯝ ꯄꯨꯟꯅ ꯇꯥꯃꯤꯟꯅꯔꯁꯤ꯫ ꯇꯣꯝꯕꯒꯤ ꯋꯥꯗꯨ ꯇꯥꯕꯗ ꯉꯁꯥꯏ ꯃꯈꯩ ꯇꯨꯃꯤꯟꯅ ꯂꯩꯔꯝꯕ ꯈꯥꯕ ꯑꯃꯗꯤ ꯂꯨꯋꯥꯡꯅ ꯁꯥꯎꯔꯛꯏ ꯑꯗꯨꯒ ꯈꯥꯕꯅ ꯑꯁꯨꯝꯅ ꯍꯥꯏꯔꯛꯏ, ꯃꯥꯃꯥ, ꯑꯁꯨꯛ ꯐꯠꯇꯕ ꯊꯕꯛ ꯑꯁꯤꯗꯤ ꯇꯨꯃꯤꯟꯅ ꯂꯩꯔꯨꯁꯤꯗ꯫ ꯇꯣꯂꯦꯟꯗꯣ ꯍꯥꯠꯂꯒ ꯐꯒꯗꯕꯅꯤ꯫ ꯌꯨꯝ ꯑꯁꯦ ꯃꯌꯥꯝ ꯆꯪꯗꯨꯅꯅꯦ ꯃꯩ ꯊꯥꯗꯣꯛꯀꯗꯕꯅꯤ ꯃꯥꯃꯥ꯫ ꯃꯗꯨꯗ ꯑꯍꯟ ꯑꯃꯅ, ꯏꯕꯨꯡꯉꯣ ꯈꯥꯕ, ꯑꯃꯨꯛꯀ ꯇꯞꯊꯈꯣꯀꯣ꯫ ꯃꯔꯥꯟ ꯂꯩꯕ ꯃꯥ ꯑꯗꯨꯕꯨꯗꯤ ꯈꯨꯜ ꯑꯁꯤꯗ ꯆꯪꯂꯛꯄ ꯌꯥꯔꯔꯣꯏ꯫ ꯑꯗꯨꯒ ꯀꯔꯤꯁꯨ ꯈꯪꯗ꯭ꯔꯤꯕ ꯃꯃꯥ ꯑꯃꯗꯤ ꯌꯨꯝ ꯑꯁꯤ ꯃꯩ ꯊꯥꯔꯒ ꯇꯣꯂꯦꯟꯅ ꯇꯧꯔꯛꯂꯤꯕ ꯑꯁꯤ ꯇꯣꯛꯂꯔꯣꯏꯀꯣ꯫ ꯑꯃꯨꯛꯇ ꯇꯞꯊꯈꯣꯀꯣ꯫ ꯈꯥꯕꯅ ꯑꯁꯨꯝꯅ ꯍꯥꯏꯔꯤꯕꯒꯤ ꯃꯔꯝꯗꯤ ꯇꯣꯂꯦꯟꯒ ꯏꯅꯨꯡ ꯉꯥꯟꯕꯤꯒ ꯅꯨꯡꯁꯤꯅꯕ ꯑꯁꯦ ꯈꯥꯕꯅ ꯄꯥꯝꯗꯕꯅ ꯇꯣꯂꯦꯟ ꯂꯩꯕꯅ ꯏꯅꯨꯡ ꯉꯥꯟꯕꯤꯅ ꯃꯥꯕꯨ ꯌꯥꯗ꯭ꯔꯤꯕꯅꯤ ꯍꯥꯏꯅ ꯃꯥꯅ ꯑꯁꯨꯝꯅ ꯌꯨꯝ ꯃꯩ ꯊꯥꯁꯤ ꯍꯥꯏꯔꯤꯕꯅꯤ꯫ ꯃꯁꯤꯗꯒꯤ ꯑꯍꯟ ꯑꯃꯅ ꯍꯥꯏꯔꯛꯏ, ꯈꯨꯜꯖꯥ ꯄꯨꯝꯅꯃꯛ ꯇꯥꯕꯤꯌꯨ꯫ ꯍꯧꯖꯤꯛ ꯇꯧꯔꯛꯂꯤꯕ ꯑꯁꯦ ꯂꯩꯃꯒꯤ ꯃꯆꯥꯅꯨꯄꯥ ꯇꯣꯂꯦꯟꯅꯅꯤ ꯍꯥꯏꯕ ꯈꯪꯉꯦ꯫ ꯑꯗꯨꯅ ꯇꯣꯂꯦꯟ ꯑꯁꯤ ꯍꯦꯛ ꯊꯦꯡꯅꯕ ꯃꯤꯀꯨꯞꯇ ꯆꯩꯔꯥꯛ ꯄꯤꯔꯁꯤ ꯑꯗꯨꯒ ꯈꯨꯜ ꯑꯁꯤꯗꯒꯤ ꯇꯥꯟꯊꯣꯛꯈ꯭ꯔꯁꯤꯀꯣ꯫ ꯑꯁꯤ ꯍꯥꯏꯔꯒ ꯑꯃꯥꯏꯕ ꯁꯨꯅꯤꯜꯗ ꯑꯣꯟꯁꯤꯜꯂꯒ ꯍꯥꯏꯔꯛꯏ, ꯑꯣꯖꯥ, ꯐꯕ ꯉꯝꯅꯅꯕ ꯎꯄꯥꯏ ꯑꯃꯠꯇ ꯂꯩꯇ꯭ꯔꯕ꯭ꯔꯥ? ꯃꯗꯨꯗ ꯑꯃꯥꯏꯕ ꯁꯨꯅꯤꯜꯅ, ꯈꯨꯔꯥ, ꯄꯣꯠꯁꯛ ꯑꯗꯨ ꯂꯥꯏꯖ ꯏꯔꯣꯜꯅꯨꯡꯗ ꯂꯪꯊꯈꯤꯕꯅ ꯎꯄꯥꯏ ꯂꯩꯇꯕꯅꯤ꯫ ꯄꯣꯠꯁꯛ ꯑꯗꯣ ꯃꯥꯂꯦꯝ ꯂꯩꯗ ꯐꯨꯝꯗꯨꯅ ꯊꯝꯂꯝꯂꯕ ꯑꯣꯏꯔꯝꯕꯒꯗꯤ ꯐꯔꯝꯒꯗꯕꯅꯤ꯫ ꯑꯃꯥꯏꯕ ꯁꯨꯅꯤꯜꯒꯤ ꯋꯥ ꯑꯗꯨ ꯇꯥꯕꯗ ꯂꯩꯀꯥꯏ ꯃꯤꯌꯥꯝ ꯃꯈꯣꯏꯗ ꯀꯔꯤ ꯇꯧꯔꯛꯀꯗꯕꯅꯣ ꯍꯥꯏꯅ ꯄꯥꯈꯠꯅꯔꯤ꯫ ꯑꯃꯥꯏꯕ ꯁꯨꯅꯤꯜꯒꯤ ꯋꯥꯍꯩ ꯈꯔ ꯍꯥꯏꯔꯝꯂꯒ ꯄꯔꯞ ꯆꯠꯈꯤ꯫ ꯉꯁꯤ ꯇꯣꯝꯕꯒꯤ ꯋꯥ ꯑꯗꯨ ꯇꯥꯕꯗ ꯑꯃꯥꯏꯕ ꯁꯨꯅꯤꯜꯗꯤ ꯍꯔꯥꯎꯕꯅ ꯄꯟꯗꯣꯝ ꯂꯣꯝꯂꯝꯃꯤ꯫ ꯃꯥꯅ ꯇꯧꯒꯦ ꯈꯜꯂꯤꯕ ꯑꯁꯦ ꯃꯥꯏ ꯄꯥꯛꯂꯅꯤ ꯍꯥꯏꯅ ꯈꯟꯖꯈꯤ꯫ ꯈꯣꯏꯁꯥꯎꯅꯔꯕ ꯈꯨꯟꯖꯥꯁꯤꯡ ꯑꯗꯨꯁꯨ ꯌꯨꯝꯗ ꯍꯟꯅꯈ꯭ꯔꯦ ꯑꯗꯨꯒ ꯏꯕꯦꯂꯩꯗꯤ ꯃꯆꯥꯅꯨꯄꯥ ꯇꯣꯝꯕꯒꯤ ꯋꯥ ꯑꯗꯨ ꯇꯥꯕꯗ ꯉꯛꯄꯅꯗꯤ ꯂꯣꯏꯔꯦ꯫ ꯑꯁꯨꯝꯅ ꯃꯇꯝ ꯑꯗꯨ ꯑꯁꯨꯝ ꯍꯧꯈꯤꯗꯨꯅ ꯃꯊꯪꯒꯤ ꯅꯣꯡ ꯉꯥꯜꯂꯤ꯫ ꯁꯣꯝꯗꯅ ꯆꯥꯎꯔꯦꯜꯅ ꯇꯣꯂꯦꯟꯕꯨ ꯑꯔꯨꯕ ꯂꯥꯏꯔꯤꯛ ꯀꯌꯥ ꯄꯤꯗꯨꯅ ꯄꯥꯍꯜꯂꯤ꯫ ꯇꯣꯂꯦꯟꯁꯨ ꯂꯃꯟ ꯈꯨꯝꯅꯤꯡꯕꯅ ꯆꯥꯎꯔꯦꯜꯅ ꯇꯝꯕꯤꯕꯗ ꯑꯗꯨꯛꯀꯤ ꯃꯇꯤꯛ ꯈꯨꯃꯥꯡ ꯆꯥꯎꯁꯤꯟꯅ ꯊꯨꯅ ꯍꯩꯔꯛꯂꯤ꯫ ꯁꯣꯝꯗꯅ ꯏꯅꯨꯡ ꯉꯥꯟꯕꯤꯁꯨ ꯇꯣꯂꯦꯟꯒꯤ ꯄꯥꯎ ꯇꯥꯔꯤ꯫ ꯃꯥꯁꯨ ꯌꯥꯝꯅ ꯉꯛꯂꯝꯃꯤ ꯑꯗꯨꯒ ꯏꯅꯨꯡ ꯉꯥꯟꯕꯤꯅ ꯑꯁꯨꯝꯅ ꯈꯜꯂꯤ, ꯑꯩꯅ ꯅꯪꯕꯨ ꯀꯌꯥꯗ ꯊꯥꯖꯔꯨꯕ, ꯄꯨꯟꯁꯤ ꯆꯨꯞꯄ ꯅꯪꯒꯤ ꯂꯦꯞꯂꯨꯕꯅꯤ ꯑꯗꯨꯒ ꯅꯪꯗꯤ ꯅꯪꯕꯨ ꯍꯦꯛ ꯄꯣꯛꯄꯤ ꯅꯃꯥꯗ ꯐꯥꯎꯕ ꯐꯠꯇꯕ ꯀꯌꯥ ꯇꯧꯗꯨꯅ ꯉꯥꯎꯍꯜꯂꯤꯕ ꯑꯩ ꯅꯪꯒꯤ ꯋꯥꯈꯜ ꯉꯁꯤꯗꯒꯤ ꯈꯜꯂꯔꯣꯏ꯫ ꯑꯁꯤ ꯈꯜꯂꯒ ꯏꯅꯨꯡ ꯉꯥꯟꯕꯤ ꯇꯣꯂꯦꯟꯒꯤ ꯋꯥꯈꯜ ꯑꯃꯨꯛ ꯍꯟꯅ ꯈꯜꯂꯔꯣꯏ ꯍꯥꯏꯅ ꯄꯦꯟꯅ ꯀꯞꯆꯔꯤ꯫ ꯁꯣꯝꯗꯅ ꯈꯥꯕ ꯑꯃꯗꯤ ꯂꯨꯋꯥꯡꯗꯣ ꯏꯅꯨꯡ ꯉꯥꯟꯕꯤꯅ ꯏꯁꯤꯡ ꯁꯣꯛꯄ ꯍꯦꯛ ꯂꯥꯛꯄ ꯄꯨꯈ꯭ꯔꯤ ꯑꯗꯨꯒꯤ ꯃꯄꯥꯜꯗ ꯏꯅꯨꯡ ꯉꯥꯟꯕꯤ ꯈꯣꯏ ꯂꯥꯛꯄ ꯉꯥꯏꯔꯝꯃꯤ꯫ ꯃꯗꯨꯗ ꯂꯨꯋꯥꯡꯅ, ꯃꯇꯥꯎ ꯈꯥꯕ, ꯏꯅꯨꯡ ꯉꯥꯟꯕꯤ ꯈꯣꯏꯗꯨ ꯂꯥꯛꯀꯗꯧꯕ ꯃꯥꯟꯗ꯭ꯔꯦꯗ꯫ ꯃꯇꯥꯎ ꯂꯨꯋꯥꯡ, ꯂꯥꯛꯀꯅꯤꯗ, ꯉꯥꯏꯍꯥꯛ ꯉꯥꯏꯈꯤꯁꯤ ꯀꯩꯗꯧꯔꯒꯦ? ꯃꯇꯥꯎ ꯈꯥꯕ, ꯍꯟꯗꯛꯇꯤ ꯅꯪꯁꯤ ꯏꯅꯨꯡ ꯉꯥꯟꯕꯤꯅ ꯁꯣꯏꯗꯅ ꯌꯥꯔꯛꯀꯗꯧꯕ ꯃꯥꯜꯂꯤꯍꯦ꯫ ꯃꯇꯥꯎ, ꯏꯅꯨꯡ ꯉꯥꯟꯕꯤꯒꯤ ꯋꯥꯈꯜ ꯍꯣꯡꯅꯅꯕ ꯇꯣꯂꯦꯟꯁꯤ ꯐꯠꯇꯕ ꯀꯌꯥ ꯅꯪꯅ ꯇꯝꯁꯤꯟꯒꯗꯕꯅꯤꯀꯣ꯫ ꯑꯁꯨꯝꯅ ꯂꯨꯋꯥꯡ ꯑꯃꯗꯤ ꯈꯥꯕ ꯏꯅꯨꯡ ꯉꯥꯟꯕꯤ ꯂꯥꯛꯄ ꯉꯥꯏꯔꯤ꯫ ꯁꯣꯝꯗꯅ ꯇꯣꯝꯕ ꯇꯣꯂꯦꯟꯒꯤ ꯃꯃꯥ ꯂꯩꯃꯗꯣ ꯁꯦꯟꯅꯔꯒ ꯂꯩꯔꯤ ꯑꯗꯨꯒ ꯃꯆꯤꯟꯗꯁꯨ ꯑꯁꯨꯝꯅ ꯁꯣꯜꯂꯤ, ꯏꯇꯥꯎ ꯇꯣꯂꯦꯟ, ꯅꯪꯅ ꯑꯁꯨꯝꯅ ꯇꯧꯔꯛꯀꯅꯤ ꯍꯥꯏꯕꯁꯦ ꯊꯥꯖꯗꯕꯅꯤ꯫ ꯑꯗꯨꯒ ꯏꯇꯥꯎ, ꯅꯪꯅ ꯅꯪꯕꯨ ꯍꯦꯛ ꯄꯣꯛꯄꯤ ꯅꯃꯥ ꯂꯩꯃꯗ ꯄꯣꯠꯁꯦꯝ ꯇꯧꯗꯨꯅ
Ima leimabu ngahonnaba honnaba adubu tau tolen ima leimagi masa tombo aisu leiri imana nangbu ngakpirabasu ainadi nangbu ngakpiba khak ngamloi asumna tombado sauna tolengi mama leimabu sangduna leiri tombana tolenbu hek uba mafamda hatlage haiba wakhal phawba khalli adubu mamanaba oibana leimagi khallaga tolenbu hek uba mafamda phurage aduga khul asitagi tanthoge haina khankhre somda khabaga luwangado inunganbi lakpa ngairi hauju phawba phana kuina ngairabasu inunganbi lakmandaba aduda luwangna hairi mata inunganbi khoidu lalaroida hauju phaw lakti chalasise matau khaba hayeng amu ngairaseba asomna haiduna khabaga luwanga mayum lomda amuk chatkri somdana amaiba saurenga tolenga wari sanari oza khoi khulasida awa ana tahalliba amaiba leishembasi khulasigi mina kari amata tawbangam dabroza tolengi wahang adu tabada amaiba saurena ibungo nangna khangdaba khara leirin hei amaiba leishembasi yamna haiba yamna phawba amaiba mani ne ai khoi amaiba singasei amaiba leishembaga panaba ngamgadaba nati amaiba leishembana awa ana pikraba amadi khul laikai aduta karigumba atopa amaiba singna mateng pangba ngamdi karigumba panglam labadi mateng pangliba amaiba adubu amaiba leishembana thawai lowi aduga atopa amaiba singna amaiba leishembana tawba thabakta thingde amaiba leishembagi maming panbada kinaribani ne ibungo tolen aduga oza amaiba leishembana kari maramdagi oza oikhibano khulasibu awa ana turai irei chelalibano oza wafamadu tabada amaiba saurena amaiba leishemba se jaitha khol khul asigi khuldol dagini amaiba leishemba hanadi yamna farami asumna hairaga amaiba saurena leishembagi wari matik ama lirai leishemba yamna phaba thabak subada tandaba nupa amani leishembaga nushinajabi langlen kauba amasu leirami asumna noma leishembaga langlenga unarami maduda leishembana hairi langlen nangsi onthongna fajakrada nangbu ayi oina fangjabase ayidi kayada laik fakhrabano wafa maduda langlena dalesem aisu nangbu yamna nuksi aigi punsida nangka thingnabase aigisu yamna harawi adu dalesem ai noigi yumda karam kanda pusingaduinoba se hairoba dalesem maduda lesembana langlen matam kharaga ngaikho hauji aikhoigi imung yamna wari haiba ai kharane sen paihige aduga nangbu oina aikhoigi yumdane mau oina pusingadoribani nangi adu adagsindo ai kapta ngaiba ngamlaroi aikhoigi yumdana atopa nupadane luhongnaba ingondane ngangbana aine yumdaga lepham khangja haiba langlen ai nangbudi thamoi senga nungsi nangbu atopa kana amatagi oheningdi aduga aina lairaba matik sadaba masina ai pangal thoktabani langlen dalesem pangal thokti haiduna ai atopaga sakhangadaba aduda chakro hairibro dalesem ai nangatana kana amataga nungsinaba ngamloi ai dalesemga kainaba ngamloi asi hairaga langlen do mapi sintaduna kapsari maduda lesembana langlen nang kapabro kapkanuse nangna kapagane ai nuaiteba aigi thamoise yamna wai aina hinglibase nangini langlen phajakhrabi maithonguda tarakliba piranga do phajarabi maithongaduna thihalli seba nuaiteba asi hairaga tarakliba langlen piranga do teithok piri asumna langlen amadi lesemba wari ngahak sanaraga lesembasu yumda chakri langlen suma yumda lakli langlen na mayum changlakpada langlen gi mamana hai nang kadai salui ha nang aikhoina siliba luhongba se nang yadaba yaroi ko nang lairo masadu da leiraga kari sarga leigdorigi matamru da langlen gi mapa poirei thuli aduga masanu pira hairi ibema nang babana hairibasi yauko
नुपा अदुगी मपा अदु यामना फबनी अदुगा इचाना लैबदने यामना नुंगाइगदोरिबनिको अईगी माई चौफलगनुको इपा बुमिमांग थोहनगे खनगनु मरुदा लांगलेना पाबा हाइनरिबा लुहोंबासे अयाबा सुंगंगमलोय पाबनने चुनिंद्रबदि हाइदोपिखोको असी हाइरमलगा लांगलेन सावने इमुंग चंख्रे मदुदा लांगलेनगी मामा रोमाना हाय हाय नंग लाइरबा मसादुदा लेरगा नपुंसी अदो मांगहल्लगे हाइरिब्रो असुमना लाउदुना लेहोरी मतमदो असुम हौख्रे मथंगी नोंगाले लांगलेन खोइदा लांगलेनगा हाइना सिंगदुना लेरिबा तोमथिन अमदी मागी मपाबुंग सोमेन लागली सोमेना पोइरेगी सुमांगद लेपलगा इताउ पोइरे लेब्रो हाइना कौरई पोइरेसु कौरिबदु तारदुना मपा लांगद थुलई ए इताउ लापिदना करिनो इथा थाजदना सुमांगद लेपतुना लेबिदुबु करिगिनो मंगोलसिदा काखतपिरपु यादब्रो इताउ युम्बु याउदबदुदा चंगलकपदो हेक नुंगाइतबा हेरा इताउ सिमा इसा तोमथिन केबेरेन सु याउरिदना इताउ याउरि इताउ आसे हाइरगा सोमेन अमति तोमथिन मांगोल करई अदुगा फमलगा सोमेन हाइरई इताउ लुहोंबगी मतमसी ngaib ngamdraduna khara thon se hai gaidna lakcharibani taw aduda poreina he adugi wale taw aikhoi gidi aikhoi ne hena yamna thuan janingabani taw maruda somena itaw imau nupigi masaktu uning man khidana itaw khoidaga haidana hekta laklabani taw asumna somen amadi poreina sanaribu wasing ado luna langlena tarami asumna somen amadi poirei wari ngehak sanaramlaga somen to chatkhri masigi matung matam madu haukhri mathangi numitni leisemba amadi langlen makoi ani gi hek hek unafam adu da makoi ani unarami maduda langlena dalesem ai khoi gi pabana luhongba se thuna hongana ba tawri nangna sumana nupa thoktana lairabati ai luhongba se ya khwai bro maduda leisemba langlen ai khoi imungi phirom jingtana nangbu pusinba ngamloi langlen aduga ai nanga lakna basu pamdi asumna ware sanaringai da tumchindo magi manaba amaga lakpada langlen ga leisimba kana ware sanari badu uri tumchin langlen gi manakta sangsil lakli aduga yamnu usitana langlen nangdi sida kedoriba ai yimchala silo asi hairaka langlen gi makhut paidna singnana ba tawi maduda langlena ta tomthin ai lalagani ta tomthin khoi sapiramo asi hairaga leisimba gi manakta sangsil lai masida tomthinna langlen phajana haribasini chalo silo masi hairaga langlen gi makhuto amuka su paaduna singana ba torakpada leisembana tumthin gi makhut do pharami bar tumthinna hai khutpari base thado asomna haiduna tumthinna pharak liba khut ado kanthoi bar do leisembana ai leiringai langlen bu phaduna puduna chappa ngamgadaba kana suliti wa adu ta do tumthinna his नुसिबगी दमक्ता लेप नुपानिको थाइना खम्बन थोइबिगी दमक्ता लेपखिबा अदुगी मवोंदुनिको हौजिकी मतमदा हायरगना तमिल फिल्म दा करी सराइनुदा अलु अर्जुनना हिरोनिगी दमक्ता लेपखिबा अदुगी मवोंदुनेबा हा आसी हायरगा तोमथिन अमदी मागा लामिनरिबा मयाम सिंगदो नोकली अदुगा मखाताना हायई नंगन ngasi तोमथिन दा सिंगनरबा ngasi लाइर मचा खम्बा सारिबा नंग लोइबा ताबनी मरुदा लेसेंबना नखुना तौनिबा तौरो आई लेरिङैदा आइगी नुक्सिबी लांगलेनगी मखुट पाइबा सिंगदाबा कनाना थोलो मरुदा तोमथिना हाय मसी हैदरा मचाजे हन्दिन हे हाय चन्नम अर्जुन आइनि सिंगबा तारे हुजि मसी हायरका लांगलेनगी मखुट पाइदुना सिंगनाबा होनरी मरुदा लेसेंबना लांगलेनगी मखुट पाइदुना सिंगलिबा तोमथिनगी ममाय अदुता किन्ना थिल्ली मरुदा तोमथिना नंग ना आइगी माइदा किन्ना थिल्लबा तुमथिन आइगी माइमा कदा किन्ना थिल्लबा नंग आसी हायरका तुमथिन अमदी लाकमिन्नबा तुमथिनगी मताउसिंग अदुगा लोनना फुनबा हौरकली आसमना लेसेंबगा मखोय अहुम अदुगा फुनबदा लेसेंबना लाकचबा हेलकली मरुदा तुमथिनगी ममानबा अमना हायरई मताउ तुमथिन मसिगी नुपासे अलु अर्जुन नति चदम अर्जुन सुनति कर्णा अर्जुन की समखान की खुफुदुनी आई चेले मतो इताउ आई चेले
ꯑꯁꯤ ꯍꯥꯏꯔꯝꯃꯒ ꯇꯣꯝꯊꯤꯟꯒꯤ ꯃꯃꯥꯟꯅꯕꯗꯣ ꯆꯦꯟꯈ꯭ꯔꯦ ꯃꯁꯤꯗꯒꯤ ꯃꯃꯥꯟꯅꯕ ꯑꯃꯗꯨꯁꯨ ꯆꯦꯜꯈ꯭ꯔꯦ ꯍꯧꯖꯤꯛꯇꯤ ꯇꯣꯝꯊꯤꯟ ꯃꯇꯣꯝꯇ ꯉꯥꯏꯔꯤ ꯑꯁꯣꯝꯅ ꯇꯣꯝꯊꯤꯟꯗꯨꯁꯨ ꯂꯩꯁꯦꯝꯕꯅ ꯂꯥꯛꯆꯕ ꯍꯦꯜꯂꯛꯄꯗꯒꯤ ꯅꯪ ꯃꯊꯪ ꯈꯪꯒꯅꯤ ꯍꯥꯏꯔꯝꯂꯒ ꯃꯈꯨꯠ ꯑꯗꯣ ꯂꯩꯁꯦꯝꯕꯗ ꯊꯤꯜꯂꯝꯂꯒ ꯆꯦꯟꯈ꯭ꯔꯦ ꯃꯗꯨꯗ ꯂꯥꯡꯂꯦꯟꯅ ꯗ ꯂꯩꯁꯦꯝ ꯁꯣꯛꯄ꯭ꯔꯣ ꯑꯁꯤ ꯍꯥꯏꯗꯨꯅ ꯂꯩꯁꯦꯝꯕꯒꯤ ꯁꯣꯛꯂꯤꯕ ꯑꯗꯨꯗ ꯃꯥꯒꯤ ꯏꯜꯂꯛꯂꯤꯕ ꯐꯤ ꯑꯗꯨꯅ ꯑꯁꯣꯛꯄ ꯑꯗꯣ ꯇꯩꯊꯣꯛꯏ ꯃꯗꯨꯗ ꯂꯩꯁꯦꯝꯕꯅ ꯂꯥꯡꯂꯦꯟ ꯑꯩ ꯀꯩꯁꯨ ꯁꯣꯛꯇꯦ ꯑꯩꯅ ꯅꯪꯒꯤꯗꯃꯛ ꯂꯦꯞꯄꯤꯉꯩꯗ ꯅꯪꯕꯨ ꯑꯩꯒꯤ ꯃꯥꯡꯗꯒꯤ ꯄꯨꯗꯨꯅ ꯆꯠꯄ ꯀꯅꯥꯁꯨ ꯉꯝꯂꯣꯏ ꯂꯥꯡꯂꯦꯟ ꯁꯪꯁꯥꯔꯁꯤꯗꯒꯤ ꯅꯪꯅ ꯍꯦꯟꯅ ꯅꯨꯡꯁꯤ ꯑꯩ ꯁꯪꯁꯥꯔꯁꯤꯒ ꯀꯥꯏꯅꯔꯕꯁꯨ ꯅꯪꯒꯗꯤ ꯀꯥꯏꯅꯕ ꯉꯝꯂꯣꯏ ꯃꯄꯣꯛ ꯑꯁꯤꯒꯤ ꯑꯣꯏꯅ ꯑꯩꯅ ꯅꯪꯒꯤꯗꯃꯛ ꯂꯦꯞꯄꯅꯤ ꯂꯥꯡꯂꯦꯟ ꯉꯁꯤ ꯏꯕꯥꯅꯤ ꯆꯠꯈ꯭ꯔꯁꯤ ꯂꯥꯡꯂꯦꯟ ꯅꯪꯅ ꯑꯃꯨꯛ ꯍꯟꯈ꯭ꯔꯕꯗꯤ ꯅꯪ ꯍꯣꯔꯦꯟ ꯅꯪꯕꯨ ꯑꯃꯨꯛ ꯐꯥꯕꯤꯈꯤꯕꯁꯨ ꯌꯥꯏ ꯋꯥꯐꯝ ꯑꯗꯨꯗ ꯂꯥꯡꯂꯦꯟꯅ ꯑꯁꯦꯡꯕꯗ ꯂꯩꯁꯦꯝ ꯃꯥꯅꯤ ꯂꯥꯡꯂꯦꯟ ꯑꯁꯨꯝꯅ ꯍꯥꯏꯔꯒ ꯂꯩꯁꯦꯝꯕ ꯑꯃꯗꯤ ꯂꯥꯡꯂꯦꯟ ꯆꯦꯟꯈ꯭ꯔꯦ ꯑꯁꯨꯝꯅ ꯅꯨꯃꯤꯗꯥꯡ ꯋꯥꯏꯔꯝ ꯂꯩꯁꯦꯝꯕ ꯑꯃꯗꯤ ꯂꯥꯡꯂꯦꯟ ꯂꯩꯁꯦꯝꯕꯒꯤ ꯃꯌꯨꯝꯗ ꯂꯥꯛꯏ ꯑꯁꯨꯝꯅ ꯅꯨꯃꯤꯠꯇꯨꯃ ꯍꯧꯈ꯭ꯔꯤ ꯃꯊꯪꯒꯤ ꯅꯣꯡ ꯉꯥꯜꯂꯤ ꯁꯣꯝꯗꯁꯨ ꯂꯥꯡꯂꯦꯟ ꯂꯩꯁꯦꯝꯕꯗ ꯆꯦꯟꯈꯤꯕꯒꯤ ꯄꯥꯎ ꯑꯗꯣ ꯇꯥꯔꯤ ꯔꯣꯃꯥꯗꯤ ꯄꯣꯏꯔꯩꯗꯣ ꯌꯥꯝꯅ ꯁꯥꯎꯔꯤ ꯄꯣꯏꯔꯩꯅ ꯍꯥꯏꯔꯛꯏ ꯍꯥꯏ ꯃꯃꯥ ꯃꯁꯤ ꯄꯨꯝꯅꯃꯛ ꯅꯪꯅ ꯊꯣꯛꯍꯟꯕ ꯉꯥꯛꯇꯅꯤ ꯅꯪꯅ ꯑꯉꯥꯡ ꯑꯗꯨꯕꯨ ꯐ꯭ꯔꯤ ꯊꯥꯗꯣꯛꯄ ꯑꯗꯨꯅ ꯍꯧꯖꯤꯛ ꯏꯇꯥꯎ ꯑꯗꯨꯒꯤ ꯃꯃꯥꯡꯗ ꯑꯃꯗꯤ ꯂꯩꯀꯥꯏ ꯃꯌꯥꯝ ꯑꯃꯁꯤꯒꯤ ꯃꯃꯥꯡꯗ ꯑꯩꯁꯤ ꯍꯧꯖꯤꯛ ꯆꯪꯁꯤ ꯁꯤꯔꯗꯅ ꯁꯦ ꯋꯥꯐꯝ ꯑꯗꯨꯗ ꯔꯣꯃꯥꯅ ꯀꯔꯤ ꯑꯉꯥꯡꯅꯣ ꯃꯗꯨꯕꯨ ꯂꯥꯏꯔꯕ ꯃꯃꯥ ꯃꯄꯥꯁꯨ ꯂꯩꯇꯕ ꯂꯝꯖꯥ ꯁꯥꯔꯥ ꯑꯗꯨꯗ ꯂꯩꯔꯒ ꯀꯔꯤꯕꯨ ꯀꯥꯟꯅꯩ ꯍꯥꯏꯗꯨꯅ ꯆꯦꯜꯂꯤꯕꯅꯣ ꯈꯪꯗꯦ ꯋꯥꯅꯤ ꯄꯣꯏꯔꯩꯅ ꯍꯥꯏ ꯇꯥꯅꯤꯡꯗꯦ ꯁ꯭ꯋꯥꯏꯗꯅꯦ ꯉꯥꯡꯁꯤꯟꯅꯔꯒꯀꯣ ꯃꯁꯤ ꯄꯨꯝꯅꯃꯛꯁꯦ ꯅꯪ ꯁꯤꯟꯅꯗꯕꯗꯒꯤ ꯊꯣꯛꯂꯤꯕ ꯉꯥꯛꯇꯅꯤ ꯑꯁꯣꯝꯅ ꯄꯣꯏꯔꯩ ꯌꯥꯝꯅ ꯁꯥꯎꯅ ꯃꯥꯒꯤ ꯅꯨꯄꯤ ꯔꯣꯃꯥꯗ ꯉꯥꯡꯂꯤ ꯃꯇꯝ ꯑꯗꯨꯗ ꯁꯣꯃꯦꯟꯁꯨ ꯊꯣꯡꯒꯥꯜꯗ ꯆꯪꯂꯛꯂꯤꯕꯁꯤ ꯎꯔꯦ ꯁꯣꯃꯦꯟꯁꯨ ꯃꯥꯡꯒꯣꯜꯗ ꯄꯣꯏꯔꯩꯅ ꯃꯥꯒꯤ ꯅꯨꯄꯤꯗ ꯉꯥꯡꯂꯤꯕꯗꯨ ꯎꯔꯗꯨꯅ ꯁꯣꯃꯦꯟꯅ ꯍꯥꯏꯔꯛꯏ ꯏꯇꯥꯎ ꯑꯩ ꯂꯥꯛꯂꯤ ꯄꯣꯏꯔꯩꯅ ꯏꯇꯥꯎ ꯂꯥꯛꯑꯣ ꯀꯥꯈꯠꯄꯤꯔꯛꯑꯣ ꯁꯣꯃꯦꯟꯅ ꯌꯥꯔꯦ ꯑꯩ ꯐꯝꯃꯔꯣꯏ ꯅꯠꯇꯦ ꯏꯇꯥꯎꯅ ꯑꯩꯈꯣꯏꯁꯤꯕꯨ ꯀꯔꯤ ꯑꯣꯏꯅ ꯈꯟꯕꯤꯒꯅꯤ ꯍꯧꯖꯤꯛꯇꯤ ꯑꯩ ꯃꯌꯥꯝ ꯃꯃꯥꯡꯗ ꯏꯀꯥꯏꯕ ꯆꯣꯞꯄ ꯅꯪꯂꯦꯗꯅ ꯁꯦ ꯃꯁꯤ ꯄꯨꯝꯅꯃꯛ ꯏꯇꯥꯎꯅ ꯅꯪꯍꯟꯕꯅꯤ ꯃꯗꯨꯗ ꯄꯣꯏꯔꯩꯅ ꯏꯇꯥꯎ ꯑꯃꯨꯛꯇ ꯁꯥꯎꯕꯤꯒꯅꯨ ꯁꯣꯃꯦꯟꯅ ꯃꯁꯤ ꯄꯨꯝꯅꯃꯛꯁꯦ ꯏꯇꯥꯎꯒꯤ ꯏꯆꯥ ꯋꯥꯔꯛꯄ ꯉꯝꯗꯕꯗꯨꯗꯒꯤ ꯊꯣꯛꯂꯤꯕꯅꯤ ꯏꯇꯥꯎ ꯑꯩꯗꯤ ꯑꯩꯒꯤ ꯏꯀꯥꯏꯕ ꯆꯣꯞꯄ ꯌꯥꯗꯕꯅꯤꯅ ꯑꯩꯅ ꯀꯔꯤ ꯇꯧꯕ ꯉꯝꯃꯤ ꯍꯥꯏꯕꯗꯣ ꯌꯦꯡꯉꯨ ꯑꯗꯨꯒ ꯂꯥꯡꯂꯦꯟ ꯑꯃꯗꯤ ꯂꯩꯁꯦꯝꯕ ꯑꯃꯠꯇ ꯂꯦꯝꯕ ꯊꯥꯔꯣꯏ ꯑꯁꯨꯝꯅ ꯌꯥꯝꯅ ꯁꯥꯎꯅ ꯍꯥꯏꯔꯝꯂꯒ ꯌꯥꯝꯅ ꯁꯥꯎꯅ ꯁꯣꯃꯦꯟꯗꯣ ꯆꯠꯈ꯭ꯔꯤ ꯃꯗꯨꯗ ꯄꯣꯏꯔꯩꯅ ꯍꯥꯏ ꯃꯃꯥ ꯅꯪ ꯂꯥꯡꯂꯦꯟꯕꯨ ꯏꯆꯥꯅꯤ ꯍꯥꯏꯅ ꯃꯥꯒꯤꯗꯃꯛꯇ ꯆꯠꯄ ꯌꯥꯔꯣꯏꯀꯣ ꯉꯁꯤꯗꯤ ꯃꯥ ꯁꯤꯈ꯭ꯔꯕꯅꯤ ꯍꯥꯏꯅ ꯈꯜꯂꯕꯅꯤ ꯌꯨꯝ ꯑꯁꯤꯗꯒꯤ ꯃꯉꯣꯟꯗ ꯃꯤꯅꯨꯡꯁꯤ ꯑꯃꯠꯇ ꯎꯠꯄ ꯌꯥꯔꯣꯏ ꯃꯁꯤ ꯍꯥꯏꯔꯝꯂꯒ ꯁꯣꯃꯦꯟ ꯑꯗꯨꯁꯨ ꯌꯥꯝꯅ ꯁꯥꯎꯅ ꯆꯪꯈ꯭ꯔꯤ ꯑꯁꯨꯝꯅ ꯃꯇꯝ ꯈꯔ ꯍꯧꯈ꯭ꯔꯕ ꯃꯇꯨꯡ ꯂꯥꯡꯂꯦꯟ ꯑꯃꯗꯤ ꯂꯩꯁꯦꯝꯕꯁꯨ ꯅꯨꯡꯉꯥꯏꯅ ꯂꯩꯃꯤꯟꯅꯖꯔꯤ ꯃꯇꯝꯗꯤ ꯑꯁꯨꯝ ꯍꯧꯈꯤ ꯍꯧꯖꯤꯛꯇꯤ ꯂꯥꯡꯂꯦꯟꯁꯨ ꯃꯤꯔꯣꯟꯕꯤ ꯍꯥꯏꯕꯗꯣ ꯑꯣꯏꯔꯛꯂꯦ ꯅꯣꯡꯃꯗꯤ ꯂꯩꯁꯦꯝꯕꯗꯣ ꯊꯕꯛ ꯁꯨꯕ ꯊꯦꯡꯅ ꯍꯜꯂꯛꯏ ꯁꯣꯝꯗꯅ ꯇꯣꯝꯊꯤꯟꯗꯣ ꯃꯥꯒꯤ ꯀꯥꯡꯒꯨꯒ ꯂꯩꯁꯦꯝꯕꯒꯤ ꯌꯨꯝꯗ ꯇꯨꯃꯤꯟꯅ ꯂꯥꯛꯂꯤ ꯑꯁꯨꯝꯅ ꯂꯥꯛꯄꯅ ꯂꯩꯁꯦꯝꯕꯒꯤ ꯌꯨꯝ ꯌꯧꯔꯛꯂꯤ ꯇꯣꯝꯊꯤꯟ ꯇꯞꯅ ꯆꯪꯂꯛꯏ ꯑꯗꯨꯒ ꯃꯥꯒꯤ ꯀꯥꯡꯕꯨ ꯑꯗꯨꯅ ꯂꯩꯁꯦꯝꯕꯒꯤ ꯌꯨꯝ ꯑꯗꯣ ꯂꯥꯡꯂꯦꯟ ꯑꯃꯗꯤ ꯂꯩꯁꯦꯝꯕꯕꯨ ꯁꯤꯗꯁꯅꯨ ꯍꯥꯏꯕꯒꯤ ꯃꯇꯥꯒꯨꯝ ꯃꯩ ꯊꯥꯔꯛꯏ ꯁꯣꯝꯗꯅ ꯂꯥꯡꯂꯦꯟꯗꯣ ꯂꯩꯁꯦꯝꯕ ꯍꯜꯂꯛꯄ ꯉꯥꯏꯕꯗ ꯇꯨꯝꯊꯈꯤꯔꯝꯃꯤ ꯃꯄꯥꯟꯂꯣꯝꯗꯅ ꯇꯣꯝꯊꯤꯟ ꯈꯣꯏꯒꯤ ꯀꯥꯡꯕꯨ ꯑꯗꯨꯅ ꯌꯨꯝꯒꯤ ꯑꯀꯣꯏꯕ ꯑꯗꯨꯗ ꯃꯩꯅ ꯀꯣꯏꯅ ꯊꯥꯔꯝꯃꯤ ꯑꯗꯨꯒ ꯆꯦꯟꯈꯤꯔꯝꯃꯤ ꯁꯣꯝꯗ ꯏꯃꯨꯡꯗꯅ ꯇꯨꯝꯗꯨꯅ ꯂꯩꯔꯤꯕ ꯂꯥꯡꯂꯦꯟꯗꯣ ꯃꯩꯁꯥ ꯐꯥꯎꯔꯛꯄꯗꯒꯤ ꯃꯤꯀꯞ ꯊꯣꯔꯛꯂꯤ ꯃꯥꯅ ꯃꯤꯀꯞ ꯊꯣꯔꯛꯄꯗ ꯌꯨꯝ ꯑꯗꯣ ꯃꯩꯅ ꯂꯣꯏꯅ ꯆꯥꯛꯂꯤ ꯂꯥꯡꯂꯦꯟꯁꯨ ꯃꯄꯥꯜꯗ ꯊꯣꯛꯅꯅꯕ ꯐꯅ ꯀꯟꯅꯗꯤ ꯍꯣꯠꯅꯩ ꯑꯗꯨꯕꯨ ꯊꯣꯛꯄ ꯉꯝꯗꯅ ꯂꯥꯡꯂꯦꯟꯁꯨ ꯃꯩ ꯆꯥꯛꯂꯤꯕ ꯑꯗꯨꯗ ꯌꯥꯎꯈꯤ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ